फोक्चरिबा साहित्य की परिंग साहित्य की पुकई चावनसी इमारोन बु योखत्सी हाइबा साहित्य परिंग असिगी मरीसुबु एपिसोड असिदा लखोचरिबा सेरेंग असिगी मिंग नोंगान खिद्रबा अहिंगदुदा एपिसोड असिबु येंगबिरिबा अमदी ताबिरिबा खुदिंगमकपु तरामना ओक्चरी अमदी इकाई खुमनबा उच्चरी लोइनना एपिसोड असिबु लोइबा फावबतंग येंगबिरगा अदोमना पेनबिरगदी लाइक पिबियु अमसुंग चैनल असिबु सब्सक्राइब अमदी बेल आइकन द क्लिक तोबियु हाइना रिक्वेस्ट अमतंग मयाम मफमदा थमजरी हौजिग अखोय सेरेंग तामिनरसी सेरेंगी मिंग नोंगान खिद्रबा अहिंगदुदा नंगना ताबदा कानररोइदबा नंगना ताबदा कानररोइद्रबा वारी अमतंग तमजरमगे नंगना ताबदा कानररोइद्रबा वारी अमतंग तमजरमगे अदुबु ngasisu ningsingli wakhalsida adubu ngasisu ningsingli wakhalsida adummak ningsingkhigani wakhalsina adummak ningsingkhigani wakhalsina ngasisu nungsiri latpa leitana mapok sima adummak nungsikhigani ngasisu nungsiri latpa leitana mapok sima adummak nungsikhigani lupkhinaba hotnajai nangaigi warisingdo अकाउबै इपाकी इरोल नुंदा लुपखिनबा होटनजई नंग अइगी वारिसिंगदो अकाउबै इपाकी इरोल नुंदा अदुबु मोमोन नोकना अदुमक ताउथरकी निंसिंगबै इपाकी इथक इपोंगलक्ता अदुबु मोमोन नोकना अदुमक ताउथरकी निंसिंगबै इपाकी इथक इपोंगलक्ता मुटखिनबा होटनजई मैरिसिंगदो कायना मैसा लांगबगी मुटखिनबा होटनजई मैरिसिंगदो कायना मैसा लांगबगी अदुबु निंसिंगबा नंगतना मिटमांगसेदा लेपरबदा अदुबु निंसिंगबा नंगतना मिटमांगसेदा लेपरबदा मुटलु याखिद्री थमोय नुंगसिदगी निंसिंगबा नंगतना मिटमांगसेदा लेपरबदा मुटलु याखिद्री थमोय नुंगसिदगी अहोंगबदी लाकलमगनी नंगिदी नौहोंगनसु अमुक लाखिगनी अहोंगबदी लाकलमगनी नंगिदी नौहोंगनसु अमुक लाखिगनी अदुबु अहोंगबा अमत्ता लाखिद्रे अइगिदी नौहोंगनसु अमुक लाकलरोय अहोंगबा अमत्तसु लाखिद्रे अइगिदी नौहोंगनसु अमुक लाकलरोय निंसिंगलुनु हाइबदी यादना अरेमबदा निंगब काइबगी सेरेंग ई निंसिंगलुनु हाइबदी यादना अरेमबदा निंगब काइबगी सेरेंग ई अदुबु नंगनदी हाइरमगनी अहेनबता थीनरिब संसारनी अदुबु नंगनदी हाइरमगनी अहेनबता थीनरिब संसारनी तान चादना करिगी जगोय सानिंगली कानदबदा अवाबई इसई सकी मसीदी ऐसु खंगलिबनी तसेंगना कानदबदा अवाबई इसई सकी मसीदी ऐसु खंगलिबनी तसेंगना अदुबु थमोय लाइमन ओइनबनी पुंसी खोंचत तेनबनी थमोय लाइमन ओइनबनी पुंसी खोंचत तेनबनी मसीनी अइना ngaklibadi पुंसी करम्ब चेना खोलनो मसीनी अइना ngaklibadi पुंसी करम्ब चेना खोलनो अइसु खल्लुई इबानीदी ओइथोकलोय फजबा उपन्यास की फजबी सक्तम निनंदी अइसु खल्लुई इबानीदी ओइथोकलोय फजबा उपन्यास की फजबी सक्तम निनंदी अदुगा बसंतदसु यनिंग हुंद्रबा उकंगदुदगी तोंगालबा उसादुना अइरा बसंतदसु यनिंग हुंद्रबा उकंगदुदगी तोंगालबा उसादुना अइरा चिंगनरंबा अदुमक चुमलमले ngasiदी चिंगनरंबा अदुमक चुमलमले ngasiदी ngasisu ninghannaraba lambi sida nangbu ningsingbadi adumak lehenba ngasisu ninghannaraba lambi sida nangbu ningsingbadi adumak lehenba aduga
ꯊꯃꯝꯕ ꯑꯍꯤꯡ ꯀꯌꯥꯗꯅ ꯊꯥꯕꯜꯒꯤ ꯑꯍꯤꯡꯕꯨ ꯅꯤꯡꯁꯤꯡꯍꯟꯕ ꯊꯃꯝꯕ ꯑꯍꯤꯡ ꯀꯌꯥꯗꯅ ꯊꯥꯕꯜꯒꯤ ꯑꯍꯤꯡꯕꯨ ꯅꯤꯡꯁꯤꯡꯍꯟꯕ ꯊꯥꯕꯜꯒꯤ ꯑꯍꯤꯡ ꯀꯌꯥꯗꯅ ꯅꯅꯥꯛꯇ ꯂꯦꯞꯂꯤꯕ ꯈꯪꯍꯟꯕ ꯊꯥꯕꯜꯒꯤ ꯑꯍꯤꯡ ꯀꯌꯥꯗꯅ ꯅꯅꯥꯛꯇ ꯂꯦꯞꯂꯤꯕ ꯈꯪꯍꯟꯕ ꯃꯁꯤꯕꯨ ꯄꯨꯟꯁꯤꯒꯤ ꯀꯔꯝꯕ ꯂꯩꯆꯤꯡꯅꯣ ꯃꯁꯤꯕꯨ ꯄꯨꯟꯁꯤꯒꯤ ꯀꯔꯝꯕ ꯂꯩꯆꯤꯡꯅꯣ ꯅꯥꯀꯦꯟ ꯊꯥꯅ ꯃꯔꯨ ꯀꯣꯛꯍꯜꯂꯕ ꯍꯩꯄꯥꯜ ꯂꯩꯄꯥꯜ ꯈꯤꯕꯤꯛꯇꯤ ꯅꯥꯀꯦꯟ ꯊꯥꯅ ꯃꯔꯨ ꯀꯣꯛꯍꯜꯂꯕ ꯍꯩꯄꯥꯜ ꯂꯩꯄꯥꯜ ꯈꯤꯕꯤꯛꯇꯤ ꯑꯗꯨꯝꯃꯛ ꯕꯁꯟꯇꯅ ꯑꯃꯨꯛ ꯂꯥꯛꯄꯗ ꯑꯅꯧꯕ ꯌꯦꯅꯤꯡ ꯍꯨꯜꯂꯛꯏ ꯕꯁꯟꯇꯅ ꯑꯃꯨꯛ ꯂꯥꯛꯄꯗ ꯑꯅꯧꯕ ꯌꯦꯅꯤꯡ ꯍꯨꯜꯂꯛꯏ ꯄ꯭ꯔꯀ꯭ꯔꯤꯇꯤꯒꯤ ꯐꯖꯕ ꯅꯧꯍꯧꯔꯛꯏ ꯄ꯭ꯔꯀ꯭ꯔꯤꯇꯤꯒꯤ ꯐꯖꯕ ꯅꯧꯍꯧꯔꯛꯏ ꯀꯥꯏꯈ꯭ꯔꯕ ꯑꯩꯒꯤ ꯑꯁꯥꯒꯤ ꯐꯨꯔꯥꯗꯤ ꯁꯥꯒꯠꯂꯔꯣꯏ ꯃꯄꯣꯛꯁꯤꯃꯒꯤ ꯀꯥꯏꯈ꯭ꯔꯕ ꯑꯩꯒꯤ ꯑꯁꯥꯒꯤ ꯐꯨꯔꯥꯗꯤ ꯁꯥꯒꯠꯂꯔꯣꯏ ꯃꯄꯣꯛꯁꯤꯃꯒꯤ ꯑꯗꯨꯕꯨ ꯅꯪ ꯑꯩꯒꯤ ꯅꯨꯃꯤꯠꯁꯤꯡꯗꯨꯗꯤ ꯑꯃꯨꯛ ꯍꯜꯂꯛꯂꯔꯣꯏ ꯅꯤꯡꯁꯤꯡꯕꯗꯤ ꯂꯥꯛꯈꯤꯒꯅꯤ ꯑꯃꯨꯛ ꯍꯟꯅ ꯅꯪ ꯑꯩꯒꯤ ꯅꯨꯃꯤꯠꯁꯤꯡꯗꯨꯗꯤ ꯑꯃꯨꯛ ꯍꯜꯂꯛꯂꯔꯣꯏ ꯅꯤꯡꯁꯤꯡꯕꯗꯤ ꯂꯥꯛꯈꯤꯒꯅꯤ ꯑꯃꯨꯛ ꯍꯟꯅ ꯊꯧꯗꯣꯛꯁꯤꯡꯗꯨꯁꯨ ꯑꯃꯨꯛ ꯍꯜꯂꯛꯂꯔꯣই ꯋꯥꯔꯨꯅꯨ ꯃꯇꯝꯗꯨꯗ ꯅꯪꯒꯤ ꯊꯃꯣꯏꯅ ꯊꯧꯗꯣꯛꯁꯤꯡꯗꯨꯁꯨ ꯑꯃꯨꯛ ꯍꯜꯂꯛꯂꯔꯣꯏ ꯋꯥꯔꯨꯅꯨ ꯃꯇꯝꯗꯨꯗ ꯅꯪꯒꯤ ꯊꯃꯣꯏꯅ ꯑꯗꯨꯉꯩꯒꯤ ꯊꯧꯗꯣꯛꯁꯤꯡꯗꯨ ꯍꯥꯏꯗꯨꯅ ꯋꯥꯔꯨꯅꯨ ꯃꯇꯝꯗꯨꯗ ꯅꯪꯒꯤ ꯊꯃꯣꯏꯅ ꯑꯗꯨꯉꯩꯒꯤ ꯊꯧꯗꯣꯛꯁꯤꯡꯗꯨ ꯍꯥꯏꯗꯨꯅ ꯅꯤꯡꯊꯤꯕ ꯈꯤꯕꯤꯛ ꯃꯍꯧꯁꯥꯒꯤ ꯈꯨꯠꯁꯦꯝꯂꯛꯇ ꯅꯤꯡꯊꯤꯕ ꯈꯤꯕꯤꯛ ꯃꯍꯧꯁꯥꯒꯤ ꯈꯨꯠꯁꯦꯝꯂꯛꯇ ꯅꯪꯗꯤ ꯍꯤꯡꯂꯤꯅꯤ ꯃꯃꯣꯟ ꯃꯤꯅꯣꯛꯀꯤ ꯇꯝꯄꯥꯛꯇ ꯅꯤꯡꯊꯤꯕ ꯈꯤꯕꯤꯛ ꯃꯍꯧꯁꯥꯒꯤ ꯈꯨꯠꯁꯦꯝꯂꯛꯇ ꯅꯪꯗꯤ ꯍꯤꯡꯂꯤꯅꯤ ꯃꯃꯣꯟ ꯃꯤꯅꯣꯛꯀꯤ ꯃꯇꯝꯄꯥꯛꯇ ꯑꯗꯨꯕꯨ ꯋꯥꯡꯂꯕ ꯗꯣꯂꯥꯟ ꯊꯛꯇꯨꯗꯒꯤ ꯅꯪꯒꯤ ꯃꯤꯠꯌꯦꯡꯅꯐꯝ ꯑꯣꯏꯔꯤꯕ ꯋꯥꯡꯂꯕ ꯗꯣꯂꯥꯟ ꯊꯛꯇꯨꯗꯒꯤ ꯅꯪꯒꯤ ꯃꯤꯠꯌꯦꯡꯅꯐꯝ ꯑꯣꯏꯔꯤꯕ ꯇꯤꯡꯈꯪꯇꯅ ꯊꯜꯂꯕ ꯂꯝꯕꯤꯗꯨꯗ ꯑꯩꯗꯤ ꯆꯠꯂꯤꯕꯅꯤ ꯂꯝꯃꯥꯡꯂꯅ ꯇꯤꯡꯈꯪꯇꯅ ꯊꯜꯂꯕ ꯂꯝꯕꯤꯗꯨꯗ ꯑꯩꯗꯤ ꯆꯠꯂꯤꯕꯅꯤ ꯂꯝꯃꯥꯡꯂꯅ ꯄꯟꯊꯨꯡꯐꯝ ꯈꯪꯗ꯭ꯔꯕ ꯑꯩꯒꯤ ꯈꯣꯡꯆꯠꯁꯦ ꯈꯜꯂꯝꯒꯅꯤ ꯅꯪꯅꯗꯤ ꯇꯥꯏꯕꯪ ꯂꯤꯂꯥꯅꯤ ꯄꯟꯊꯨꯡꯐꯝ ꯈꯪꯗ꯭ꯔꯕ ꯑꯩꯒꯤ ꯈꯣꯡꯆꯠꯁꯦ ꯈꯜꯂꯝꯒꯅꯤ ꯅꯪꯅꯗꯤ ꯇꯥꯏꯕꯪ ꯂꯤꯂꯥꯅꯤ ꯑꯗꯨꯕꯨ ꯌꯥꯏꯐꯕꯤ ꯅꯪꯒꯤ ꯄꯨꯟꯁꯤꯗꯤ ꯌꯥꯏꯐꯅ ꯑꯗꯨꯃꯛ ꯉꯥꯟꯊꯣꯏꯔꯛꯈꯣ ꯌꯥꯏꯐꯕꯤ ꯅꯪꯒꯤ ꯄꯨꯟꯁꯤꯗꯤ ꯌꯥꯏꯐꯅ ꯑꯗꯨꯃꯛ ꯉꯥꯟꯊꯣꯏꯔꯛꯈꯣ ꯃꯇꯝ ꯃꯇꯝꯒꯤ ꯏꯇꯤꯍꯥꯁꯀ ꯏꯔꯣꯏꯅꯅ ꯃꯇꯝ ꯃꯇꯝꯒꯤ ꯏꯇꯤꯍꯥꯁꯀ ꯏꯔꯣꯏꯅꯅ ꯅꯨꯡꯁꯤꯒꯤ ꯏꯇꯤꯍꯥꯁꯅ ꯅꯥꯊꯩꯕꯤꯔꯕ ꯃꯄꯣꯛ ꯆꯨꯝꯗ꯭ꯔꯕ ꯑꯩꯒꯤ ꯄꯨꯟꯁꯤꯗꯤ ꯅꯨꯡꯁꯤꯒꯤ ꯏꯇꯤꯍꯥꯁꯅ ꯅꯥꯊꯩꯕꯤꯔꯕ ꯃꯄꯣꯛ ꯆꯨꯝꯗ꯭ꯔꯕ ꯑꯩꯒꯤ ꯄꯨꯟꯁꯤꯗꯤ ꯏꯗꯣꯝ ꯆꯠꯂꯤꯕꯅꯤ ꯄꯟꯊꯨꯡꯐꯝ ꯈꯪꯗꯅ ꯏꯗꯣꯝ ꯆꯠꯂꯤꯕꯅꯤ ꯄꯟꯊꯨꯡꯐꯝ ꯈꯪꯗꯅ ꯅꯤꯡꯉꯝꯗ ꯇꯦꯡꯊꯥꯈꯣꯜꯒ ꯏꯔꯣꯏꯅꯅ ꯆꯠꯂꯤꯕꯅꯤ ꯄꯟꯊꯨꯡꯐꯝ ꯈꯪꯗꯅ ꯅꯤꯡꯉꯝꯗ ꯇꯦꯡꯊꯥꯈꯣꯜꯒ ꯏꯔꯣꯏꯅꯅ ꯅꯣꯡ ꯉꯥꯟꯈꯤꯗ꯭ꯔꯕ ꯑꯍꯤꯡꯗꯨꯗ ꯅꯣꯡ ꯉꯥꯟꯈꯤꯗ꯭ꯔꯕ ꯑꯍꯤꯡꯗꯨꯗ ꯅꯤꯡꯉꯝꯗ ꯇꯦꯡꯊꯥꯈꯣꯜꯒ ꯏꯔꯣꯏꯅꯅ ꯅꯣꯡꯉꯥꯟꯈꯤꯗ꯭ꯔꯕ ꯑꯍꯤꯡꯗꯨꯗ ꯅꯣꯡꯉꯥꯜꯂꯛꯄ ꯉꯥꯏꯅ ꯉꯥꯏꯅ ꯂꯣꯏꯖꯔꯦ ꯏꯄꯤꯁꯣꯗ ꯑꯁꯤꯕꯨ ꯂꯣꯏꯕ ꯐꯥꯎꯕ ꯇꯥꯕꯤꯔꯤꯕ ꯑꯃꯗꯤ ꯌꯦꯡꯕꯤꯔꯤꯕ ꯈꯨꯗꯤꯡꯃꯛꯄꯨ ꯊꯃꯣꯏ ꯁꯦꯡꯅ ꯊꯥꯒꯠꯆꯔꯤ ꯑꯃꯗꯤ ꯆꯦꯅꯦꯜ ꯑꯁꯤꯕꯨ ꯑꯃꯨꯛꯀꯁꯨ ꯍꯟꯅ ꯃꯌꯥꯝꯒꯤ ꯃꯐꯝꯗ ꯁꯕꯁꯀ꯭ꯔꯥꯏꯕ ꯑꯃꯗꯤ ꯁꯤꯌꯔ ꯇꯧꯕꯤꯌꯨ ꯂꯣꯏꯅꯅ ꯑꯗꯣꯝꯒꯤ ꯃꯃꯜ ꯌꯥꯝꯂꯕ ꯀꯃꯦꯟ ꯑꯃꯃꯝꯇꯪ ꯄꯤꯕꯤꯔꯒꯗꯤ ꯍꯦꯟꯅ ꯄꯨꯛꯅꯤꯡ ꯊꯧꯒꯠꯄꯤꯕꯅꯤ ꯍꯥꯏꯅ ꯂꯧꯖꯒꯅꯤ ꯑꯃꯁꯨꯡ ꯃꯊꯪ ꯆꯠꯊꯖꯔꯛꯂꯤꯕ ꯏꯄꯤꯁꯣꯗꯁꯤꯡꯗ ꯍꯦꯟꯅ ꯃꯄꯨꯡ ꯐꯥꯅ ꯄꯥꯡꯊꯣꯛꯆꯕ ꯉꯝꯖꯔꯒꯦ ꯍꯥꯏꯕꯒꯤ ꯑꯁꯥ ꯊꯝꯖꯔꯒ ꯉꯁꯤꯒꯤ ꯑꯣꯏꯅꯗꯤ ꯊꯧꯔꯝ ꯑꯁꯤ ꯃꯇꯥꯡ ꯑꯁꯤꯗ ꯂꯣꯏꯁꯤꯟꯖꯔꯦ ꯊꯦꯡꯛ ꯌꯨ